ꯁꯦꯅꯥꯄꯇꯤ ꯗꯤꯁꯇ꯭ꯔꯤꯛꯀꯤ ꯄꯥꯎꯃꯇꯥ ꯁꯕ ꯗꯤꯕꯤꯖꯟꯅ ꯀꯣꯟꯕ ꯁꯔꯥꯅꯥꯃꯥꯏ ꯈꯨꯜ ꯑꯃꯗꯤ ꯑꯀꯣꯏꯕꯗ ꯂꯦꯟ ꯌꯥꯎꯕ ꯅꯣꯡꯂꯩ ꯅꯨꯡꯁꯤꯠꯅ ꯌꯨꯝ 30ꯔꯣꯝ ꯑꯃꯥꯡ ꯑꯇꯥ ꯊꯣꯛꯍꯟꯈ꯭ꯔꯦ꯫ ꯉꯁꯤꯒꯤ ꯂꯦꯟ ꯌꯥꯎꯕ ꯅꯣꯡꯂꯩ ꯅꯨꯡꯁꯤꯠ ꯑꯗꯨꯅ ꯀꯨꯝ ꯑꯃꯒꯤ ꯊꯥꯖꯕ ꯃꯅꯥ ꯃꯁꯤꯡꯁꯨ ꯑꯃꯥꯡ ꯑꯇꯥ ꯊꯣꯛꯍꯜꯂꯝꯂꯦ ꯍꯥꯏꯔꯤ꯫ ꯊꯧꯗꯣꯛ ꯑꯗꯨ ꯉꯁꯤ ꯅꯨꯡꯊꯤꯜ ꯄꯨꯡ 3:30ꯔꯣꯝ ꯇꯥꯕ ꯃꯇꯝꯗ ꯊꯣꯛꯈꯤꯕꯅꯤ꯫ ꯂꯦꯟ ꯌꯥꯎꯕ ꯅꯣꯡꯂꯩ ꯅꯨꯡꯁꯤꯠ ꯁꯤꯠꯇꯨꯅ ꯈꯨꯜ ꯑꯁꯤꯒꯤ ꯌꯨꯝꯅꯥꯛ 30ꯔꯣꯝ ꯌꯨꯝꯊꯛꯀꯤ ꯖꯤꯡꯒ ꯍꯨꯝꯗꯣꯛꯈꯤꯕ ꯑꯃꯗꯤ ꯂꯦꯟꯅ ꯖꯤꯡꯒ ꯍꯨꯠꯇꯨꯅ ꯑꯃꯥꯡ ꯑꯇꯥ ꯊꯣꯛꯍꯜꯂꯝꯕꯅꯤ꯫ ꯑꯃꯔꯣꯝꯗ ꯉꯁꯤ ꯅꯨꯡꯊꯤꯜ ꯁꯤꯠꯈꯤꯕ ꯅꯣꯡ ꯅꯨꯡꯁꯤꯠꯅ ꯃꯔꯝ ꯑꯣꯏꯗꯨꯅ ꯑꯁꯥꯝꯒꯤ ꯗꯤꯃꯥ ꯍꯁꯥꯎ ꯑꯃꯁꯨꯡ ꯅꯥꯒꯥꯂꯦꯟꯒꯤ ꯄꯔꯦꯟ ꯗꯤꯁꯇ꯭ꯔꯤꯛꯇꯁꯨ ꯆꯥꯎꯅ ꯑꯃꯥꯡ ꯑꯇꯥ ꯊꯣꯛꯍꯟꯈ꯭ꯔꯦ ꯍꯥꯏꯔꯤ꯫